ꯁꯤ ꯌꯦꯡꯕꯤꯌꯨ, ꯉꯔꯥꯡ ꯑꯩꯅ ꯂꯨꯍꯣꯡꯕ ꯆꯠꯂꯨꯕꯗ, ꯑꯩꯈꯣꯏ ꯏꯆꯥꯅꯨꯄꯤ ꯑꯃꯒꯤ ꯂꯨꯍꯣꯡꯕ ꯆꯠꯂꯨꯕꯗ ꯁꯦꯠꯂꯨꯕ ꯐꯩꯖꯣꯝ ꯐꯨꯔꯤꯠꯁꯤꯡ ꯌꯦꯡꯉꯨ, ꯆꯈꯥꯏꯔꯣꯏꯗꯕꯅꯤꯅ꯫ ꯁꯤꯅ ꯑꯩ ꯇꯨꯝꯃꯝꯕꯒꯤꯅꯦꯕꯀꯣ꯫ ꯌꯦꯡꯉꯨ, ꯂꯣꯏ ꯆꯈꯥꯏ ꯂꯩꯅ꯫ ꯐꯩꯖꯨꯞꯀꯁꯦ ꯁꯨꯃꯥꯏꯅ ꯂꯩꯔꯒ ꯍꯣꯔꯦꯟ ꯉꯥꯏꯍꯥꯛ ꯂꯩ ꯌꯦꯡꯃꯤꯟꯅꯁꯦꯕ꯫ ꯂꯣꯏꯅꯃꯛ A two Z okay ꯑꯣꯏꯔꯝꯃꯅꯤ꯫ ꯇꯨꯝ ꯍꯧꯒꯠꯄꯗ ꯉꯥꯏꯔꯤꯕꯒꯤ ꯃꯤꯠꯁꯦ ꯈꯔꯗꯤ ꯌꯥꯗ꯭ꯔꯦ꯫ ꯑꯗꯣ ꯑꯩꯅ ꯁꯨꯝ ꯅꯣꯇꯤꯁ ꯀꯩꯅꯣꯝ ꯇꯧꯖꯕꯅꯤ꯫ ꯑꯩꯈꯣꯏꯒꯤ ꯌꯨꯝꯗ ꯅꯨꯄꯤ ꯑꯉꯥꯡ, ꯏꯆꯦ, ꯏꯆꯜ, ꯏꯃꯥ ꯂꯩꯕꯒꯤ ꯑꯩꯈꯣꯏꯒꯤ ꯀꯥꯟꯅꯕꯁꯦꯀꯣ, ꯌꯥꯝꯅ ꯊꯤꯅ ꯂꯩꯔꯝꯃꯦ ꯃꯌꯥꯝ꯫ ꯁꯝꯅ ꯍꯥꯏꯔꯕꯗ ꯑꯩ ꯉꯔꯥꯡ ꯂꯨꯍꯣꯡꯕ ꯑꯃ ꯆꯠꯆꯔꯨꯕꯅꯤ꯫ ꯑꯗꯒꯤ ꯍꯜꯂꯛꯑꯒ ꯑꯩꯒꯤ ꯐꯤꯔꯣꯟ ꯐꯨꯔꯤꯠ, ꯐꯩꯖꯣꯝ ꯐꯨꯔꯤꯠ, ꯀꯨꯔꯇꯥ ꯍꯥꯏꯇꯥꯔꯦ, ꯑꯗꯨꯁꯤꯡꯗꯣ ꯑꯩꯅ ꯁꯨꯝ ꯇꯦꯕꯜ ꯑꯃꯗ, ꯆꯤꯌꯔ ꯑꯃꯗ ꯑꯩ ꯑꯗꯨꯝ ꯍꯨꯟꯇꯣꯛꯑꯒ ꯁꯨꯝ ꯊꯅꯝꯃꯤ꯫ ꯑꯗꯒꯤ ꯇꯨꯝ ꯍꯧꯒꯠꯂꯛꯄꯗꯁꯨ ꯑꯩ ꯐꯃꯨꯡꯗꯣ ꯀꯔꯤꯝ ꯁꯦꯠ ꯇꯧꯔꯝꯗꯦꯕꯀꯣ꯫ ꯑꯩꯁꯦ ꯍꯧꯖꯤꯛ ꯋꯥꯀꯤꯡ ꯈꯔ ꯆꯠꯂꯨꯒꯦꯅ ꯊꯣꯛꯆꯔꯛꯄꯅꯦ꯫ ꯑꯗꯣ ꯁꯤꯁꯤꯡꯁꯦ ꯑꯩꯅ ꯍꯜꯂꯛꯄꯗ ꯌꯦꯡꯃꯤꯟꯅꯁꯦꯕꯀꯣ꯫ ꯑꯩꯒꯤ ꯏꯃꯥꯅ ꯑꯣꯏꯔꯁꯨ, ꯑꯩꯒꯤ ꯏꯆꯟꯅ ꯑꯣꯏꯔꯁꯨꯀꯣ, ꯂꯣꯏꯅꯃꯛ ꯑꯦꯕ꯭ꯔꯤꯊꯤꯡ ꯏꯁ ꯐꯥꯏꯟ ꯑꯣꯏꯔꯒ ꯊꯝꯃꯝꯂꯒꯅꯤꯕꯀꯣ꯫ ꯍꯧꯖꯤꯛ ꯌꯦꯡꯃꯤꯟꯅꯁꯦ꯫ ꯑꯩꯅ ꯋꯥꯀꯤꯡ ꯊꯣꯛꯂꯛꯇ꯭ꯔꯤꯀꯥꯟꯗ ꯚꯤꯗꯤꯑꯣ ꯃꯇꯦꯛ ꯑꯃ ꯅꯝꯃꯛꯄꯅꯦ, ꯑꯩꯅ ꯀꯔꯝ ꯍꯥꯏꯅ ꯊꯅꯝꯃꯤ ꯍꯥꯏꯕꯗꯣ, ꯑꯗꯨꯒ ꯂꯥꯁꯇ ꯀꯔꯝ ꯍꯥꯏꯅ ꯃꯣꯏꯅ ꯁꯦꯠ ꯇꯧꯔꯝꯃꯤ ꯍꯥꯏꯕꯗꯣ, ꯑꯗꯣ ꯑꯩ ꯅꯝꯖꯔꯛꯀꯦ꯫ ꯑꯗꯨꯅ ꯅꯨꯄꯤꯁꯦ ꯏꯝꯄꯣꯔꯇꯦꯟꯁ ꯄꯤꯕꯤꯁꯤ꯫ ꯑꯩꯈꯣꯏꯅꯗꯤ ꯁꯨꯝ ꯀꯔꯤꯁꯨ ꯈꯟꯗꯕꯩ ꯋꯥꯅꯤꯀꯣ꯫ ꯅꯨꯄꯤ ꯄꯥꯟꯗꯕ, ꯅꯨꯄꯤ ꯂꯩꯇꯕ ꯏꯃꯨꯡꯁꯦ ꯌꯥꯝꯅ ꯋꯥꯕꯅꯤ, ꯌꯥꯝꯅ ꯃꯣꯠꯄꯅꯤ, ꯆꯈꯥꯏꯕꯅꯤ꯫ ꯑꯄꯤꯛ ꯑꯄꯤꯛꯄ ꯀꯌꯥ ꯑꯃ ꯂꯩ ꯅꯨꯄꯤꯁꯤꯅ ꯃꯦꯟꯈꯠꯂꯤꯁꯦꯀꯣ, ꯑꯩꯈꯣꯏꯅ ꯈꯪꯃꯤꯟꯅꯁꯤ꯫ ꯑꯩꯀꯣ ꯋꯥꯀꯤꯡꯗꯒꯤ ꯍꯜꯂꯛꯑꯕꯅꯦꯕꯀꯣ, ꯃꯔꯥꯊꯣꯟꯒ ꯆꯦꯜꯂꯨꯔꯒ ꯍꯜꯂꯛꯄꯗ ꯑꯃꯨꯛ ꯌꯦꯡꯃꯤꯟꯅꯔꯁꯦꯕ꯫ ꯇꯣ, ꯑꯩꯒꯤ ꯆꯤꯌꯔ ꯉꯁꯥꯏ ꯁꯨꯃꯥꯏꯅ ꯇꯧꯔꯒ ꯂꯩꯍꯧꯕꯗꯣ, ꯁꯥ ꯑꯣꯏꯗ꯭ꯔ ꯀꯩꯝ ꯊꯥꯡꯗꯣꯛ ꯂꯩꯍꯧꯕꯗꯣ ꯁꯨꯃꯥꯏꯅ ꯂꯩꯔꯦ꯫ ꯑꯗꯨꯒ ꯀꯩꯅꯣꯝ ꯌꯥꯜꯂꯤꯁꯤꯅ, ꯑꯣ, ꯁꯤ ꯃꯣꯖꯥ ꯐꯨꯔꯤꯠ ꯑꯃꯗꯤ ꯌꯥꯜꯂꯦ꯫ ꯑꯗꯨꯒ ꯃꯣꯖꯥ ꯐꯨꯔꯤꯠꯇꯪ ꯁꯤ ꯑꯩ ꯂꯤꯠꯅꯕꯅ ꯌꯥꯟꯕꯤꯔꯝꯕ ꯑꯣꯏꯔꯝꯒꯅꯤ꯫ ꯑꯗꯨꯒ ꯁꯤꯗ ꯂꯩꯔꯦ ꯑꯩꯒꯤ ꯀꯨꯔꯇꯥ ꯀꯩꯅꯣ ꯀꯩꯀꯥꯗꯣ, ꯁꯤꯗ ꯐꯖꯅ ꯌꯥꯜꯂꯒ ꯊꯝꯕꯤꯔꯝꯂꯦ꯫ ꯑꯩꯒꯤ ꯐꯃꯨꯡ ꯑꯃꯨꯛ ꯌꯦꯡꯃꯤꯟꯅꯁꯤꯀꯣ꯫ ꯁꯦ, ꯇꯣ ꯐꯃꯨꯡꯁꯦ, ꯋꯥꯎ! ꯁꯦ, ꯑꯩꯅ ꯈꯪꯉꯕꯅꯦ ꯁꯨꯃꯥꯏꯅ ꯇꯧꯔꯝꯃꯅꯤꯁꯦ꯫ ꯑꯩꯈꯣꯏ ꯃꯥꯅꯔ ꯅꯠꯇ꯭ꯔ ꯑꯩꯈꯣꯏ ꯕꯦꯝꯃꯅ ꯁꯣꯏ ꯇꯧꯕꯤꯕ ꯑꯣꯏꯔꯝꯒꯅꯦꯕ꯫ ꯑꯗꯨꯅ ꯃꯌꯥꯝ ꯅꯨꯄꯤꯁꯤꯡꯁꯦ ꯔꯦꯁꯄꯦꯛ ꯇꯧꯕꯤꯁꯤ꯫ ꯅꯨꯄꯤ ꯂꯩꯇ꯭ꯔꯕ ꯏꯃꯨꯡꯁꯦ ꯀꯥꯡꯈꯣꯡ ꯆꯥꯏꯕꯅꯤ ꯌꯨꯝꯁꯦꯀꯣ꯫ ꯃꯊꯣꯡ ꯃꯔꯝ ꯈꯪꯗꯕꯅꯦꯕ, ꯄꯣꯠ ꯆꯩ ꯊꯝꯐꯝ ꯈꯪꯗꯦ, ꯏꯆꯥꯏ ꯆꯥꯏꯔꯒꯀꯣ ꯐꯖꯗꯕꯅꯦꯕꯀꯣ꯫ ꯑꯗꯨꯅ ꯃꯌꯥꯝ ꯅꯨꯄꯤꯁꯤꯡ ꯔꯦꯁꯄꯦꯛ ꯇꯧꯁꯤ꯫ ꯑꯗꯨ ꯅꯨꯄꯤꯁꯤ ꯌꯥꯝ ꯃꯔꯨ ꯑꯣꯏꯕꯅꯤꯀꯣ ꯃꯌꯥꯝ꯫ ꯑꯗꯨꯅ ꯅꯨꯄꯤꯁꯤꯡꯒꯤꯗꯃꯛꯇ ꯂꯥꯏꯛ ꯑꯃꯃꯝꯇꯪ, ꯅꯨꯄꯤꯁꯤꯡꯒꯤꯗꯃꯛꯇ ꯂꯥꯏꯛ